ꯍꯧꯖꯤꯛ ꯀꯣꯛ ꯁꯝ ꯂꯥꯏ ꯃꯤꯠ ꯇꯝꯕꯒꯤ ꯄꯥꯔꯠ ꯑꯅꯤ ꯑꯃꯗꯤ ꯃꯃꯥꯡꯒꯤ ꯚꯤꯗꯤꯑꯣꯗ ꯌꯥꯎꯈ꯭ꯔꯦ꯫ ꯑꯗ ꯇꯝꯃꯤꯁꯤ ꯀꯣꯛꯁꯤ ꯀꯃꯥꯏꯅ ꯄꯥꯒꯅꯤ? ꯀ꯫ ꯁꯝꯁꯤ ꯀꯃꯥꯏꯅ ꯄꯥꯒꯅꯤ? ꯁ꯫ ꯁꯨꯃꯥꯏꯅ ꯑꯍꯧ ꯑꯍꯧꯕꯁꯤꯗꯪ ꯈꯪꯅꯕ, ꯑꯗꯒꯤ ꯑꯇꯞ ꯏꯅꯞꯁꯨ ꯑ, ꯏ, ꯎ, ꯑꯦ, ꯑꯩ, ꯑꯣ, औ, ꯑꯪ ꯁꯨꯃꯥꯏꯅ ꯇꯧꯈ꯭ꯔꯦ꯫ ꯁꯨꯃꯥꯏꯅ ꯈꯪꯈ꯭ꯔꯀꯥꯟ, ꯁꯤ ꯁꯨꯃꯥꯏꯅ ꯇꯧꯕꯁꯤ ꯈꯪꯈꯤ ꯇꯥꯔꯒꯗꯤ ꯌꯥꯝ ꯄꯥꯕꯗ ꯌꯥꯝꯅ ꯂꯥꯏꯅꯤ꯫ ꯑꯗꯨꯒꯤꯅꯤ꯫ ꯑꯗꯨꯅ ꯃꯌꯥꯝꯅ ꯑꯄꯥꯝꯕꯗꯣ ꯈꯜꯂꯣ꯫ ꯀꯣꯛ ꯑꯇꯞ ꯀꯥ ꯍꯥꯏꯕꯒ ꯀ, ꯑ, ꯀꯥ ꯍꯥꯏꯕꯒ ꯀꯔꯝꯕ ꯄꯥꯝꯃꯤ? ꯑꯗꯨ ꯑꯩ ꯑꯅꯤꯃꯛ ꯍꯥꯏꯔꯝꯃꯒꯦ꯫ ꯑꯗꯨꯅ ꯍꯟꯗꯛꯀꯤ ꯁ꯭ꯇꯦꯞꯁꯤꯗꯤ ꯊꯥꯔꯠ ꯁ꯭ꯇꯦꯞꯅꯤ꯫ ꯃꯃꯥꯡꯒꯤ ꯁ꯭ꯇꯦꯞ ꯑꯅꯤꯗꯨꯗꯤ ꯀꯩꯁꯨ ꯌꯥꯝ ꯀꯟꯅ ꯃꯔꯨ ꯑꯣꯏꯕ ꯅꯠꯇꯦ, ꯑꯗꯣ ꯍꯟꯗꯛꯀꯤꯁꯤꯗꯤ ꯌꯥꯝ ꯃꯔꯨ ꯑꯣꯏꯕ ꯀꯣꯛ ꯁꯝ ꯂꯥꯏ ꯃꯤꯠꯇ ꯑꯇꯞ ꯏꯅꯞ ꯍꯥꯞꯆꯤꯟꯕꯒꯤꯅꯤ꯫ ꯑꯗꯨꯅ ꯃꯁꯤ ꯑꯩꯅ ꯀꯣꯛ ꯁꯝ ꯂꯥꯏ, ꯂꯥꯏ ꯐꯥꯎꯕꯒꯤ ꯇꯧꯖꯔꯛꯀꯦ ꯉꯁꯤꯒꯤ ꯁ꯭ꯇꯦꯞꯁꯤꯗ꯫ ꯑꯗꯨꯒ ꯑꯇꯩꯗꯤ ꯆꯞ ꯃꯥꯟꯅꯩ, ꯑꯗꯨ ꯃꯌꯥꯝ ꯉꯁꯤ ꯑꯗꯨꯝ ꯄ꯭ꯔꯦꯛꯇꯤꯁ ꯇꯧꯔꯒ ꯍꯩꯔꯛꯀꯅꯤ꯫ ꯑꯗꯨꯅ ꯑꯍꯥꯟꯕꯩꯁꯤ ꯀꯣꯛ ꯑꯇꯞ ꯀꯥ, ꯀꯣꯛ ꯏꯅꯞ ꯀꯤ, ꯀꯣꯛ ꯎꯅꯞ ꯀꯨ, ꯀꯣꯛ ꯌꯦꯅꯞ ꯀꯦ, ꯀꯣꯛ ꯆꯩꯅꯞ ꯀꯩ, ꯀꯣꯛ ꯋꯣꯅꯞ ꯀꯣ, ꯀꯣꯛ ꯁꯧꯅꯞ ꯀꯧ, ꯀꯣꯛ ꯅꯨꯡ ꯀꯪ꯫ ꯁꯨꯃꯥꯏꯅ ꯍꯥꯏꯕꯒ ꯍꯟꯗꯛꯀꯤꯁꯤꯅ ꯌꯦꯡꯕꯤꯌꯨ ꯃꯌꯥꯝ꯫ ꯀ, ꯑ, ꯀꯥ, ꯀ, ꯏ, ꯀꯤ, ꯀ, ꯎ, ꯀꯨ, ꯀ, ꯑꯦ, ꯀꯦ, ꯀ, ꯑꯩ, ꯀꯩ, ꯀ, ꯑꯣ, ꯀꯣ, ꯀ, औ, ꯀꯧ, ꯀ, ꯑꯪ, ꯀꯪ꯫ ꯁꯤꯗꯤ ꯑꯗꯨꯝ ꯃꯁꯥꯅ ꯑꯗꯨꯝ ꯄꯣꯞ ꯄꯣꯞ ꯇꯥꯔꯦ, ꯇꯥꯕꯅꯤ ꯁꯨꯃꯥꯏꯅ ꯇꯧꯔꯒꯗꯤ꯫ ꯑꯗꯨꯅ ꯀꯣꯛꯁꯤ ꯀꯃꯥꯏꯅ ꯄꯥꯒꯅꯤ, ꯁꯝꯁꯤ ꯀꯃꯥꯏꯅ ꯄꯥꯒꯅꯤ ꯍꯥꯏꯕꯁꯤ ꯑꯗꯨꯝ ꯑꯩꯈꯣꯏꯅꯁꯨ ꯌꯥꯝ ꯂꯥꯏꯅ ꯈꯪꯕꯅꯤ꯫ ꯀꯣꯛ ꯍꯥꯏꯕꯁꯤ ꯀꯅ ꯑꯍꯧꯕꯗ, ꯑꯍꯧꯕ ꯀꯣꯛ ꯁꯝ ꯂꯥꯏ ꯃꯤꯠꯀꯤ ꯍꯥꯏꯔꯛꯄꯒꯤ ꯑꯍꯧꯕ ꯈꯨꯗꯤꯡꯃꯛꯇ ꯑꯗꯨꯝ ꯂꯣꯏ ꯌꯥꯎꯕꯅꯤ꯫ ꯀꯣꯛ ꯍꯥꯏꯕꯁꯤ ꯀ, ꯑꯥ ꯇꯞ ꯍꯥꯏꯔꯁꯨ ꯑꯥ ꯍꯥꯏꯅ ꯍꯧꯔꯛꯏꯁꯦ ꯁꯨꯃꯥꯏꯅ꯫ ꯏꯅꯞ ꯍꯥꯏꯔꯁꯨ ꯏ꯫ ꯑꯗꯨꯅ ꯁꯤꯗꯤ ꯈꯤꯇꯪ ꯄ꯭ꯔꯦꯛꯇꯤꯁ ꯇꯧꯕꯗ ꯌꯥꯝ ꯊꯤꯅ ꯂꯥꯏꯕꯅꯦ꯫ ꯑꯗꯨ ꯈꯪꯇꯣꯛꯑꯣ꯫ ꯑꯗꯨꯒ ꯁꯨꯃꯥꯏꯅ ꯄꯥꯕꯅ ꯍꯦꯟꯅ ꯂꯥꯏꯅꯤ꯫ ꯀꯣ, ꯀ, ꯑꯥ, ꯀꯥ, ꯀ, ꯏ, ꯀꯤ, ꯁꯨꯃꯥꯏꯅ ꯄꯥꯕꯅ ꯍꯦꯟꯅ ꯄꯥꯕ ꯊꯣꯛꯄꯗ ꯌꯥꯝ ꯊꯨꯔꯛꯀꯅꯤ꯫ ꯀꯩꯁꯨ ꯌꯥꯝ ꯀꯟꯅ ꯂꯨꯕꯗꯤ ꯅꯠꯇꯦ꯫ ꯑꯗꯨꯅ ꯃꯊꯪꯁꯤ ꯁꯝꯒꯤ ꯁꯦꯔꯤꯁ ꯇꯧꯔꯛꯀꯦ, ꯑꯗꯨꯒ ꯂꯥꯏꯒꯤ ꯁꯦꯔꯤꯁ, ꯁꯝꯒꯤꯗꯪ ꯇꯧꯔꯒꯦ꯫ ꯑꯇꯩꯗꯤ ꯀꯩꯁꯨ ꯌꯥꯝ ꯂꯥꯏꯕ ꯉꯥꯛꯇꯅꯤ꯫ ꯑꯗꯨꯅ ꯃꯌꯥꯝꯅ ꯚꯤꯗꯤꯑꯣꯁꯦ ꯄꯥꯝꯕꯤꯔꯒꯗꯤ ꯁꯕꯁꯀ꯭ꯔꯥꯏꯕ ꯇꯧꯕ ꯀꯥꯎꯕꯤꯔꯝꯒꯅꯨ, ꯑꯗꯨꯒ ꯕꯦꯜ ꯑꯥꯏꯀꯟꯗꯣ ꯅꯝꯕꯤꯔꯝꯃꯨ꯫ ꯃꯊꯪꯒꯤ ꯐꯣꯔꯠ ꯁ꯭ꯇꯦꯞꯇꯅ ꯀꯣꯛꯇ ꯂꯣꯟꯁꯨꯝ ꯍꯦꯛ ꯍꯥꯞꯆꯤꯟꯕ, ꯀꯣꯛꯇ ꯂꯥꯏ ꯂꯣꯟꯁꯨꯝ ꯍꯥꯞꯆꯤꯟꯕ, ꯃꯤꯠ ꯂꯣꯟꯁꯨꯝ, ꯅꯥ ꯂꯣꯟꯁꯨꯝ, ꯁꯨꯃꯥꯏꯅ ꯀꯣꯛ ꯁꯝ ꯂꯥꯏ ꯃꯤꯠꯁꯤꯡꯁꯤꯗ ꯂꯣꯟꯁꯨꯝ, ꯂꯣꯟꯁꯨꯝ, ꯂꯣꯟꯁꯨꯝ ꯃꯌꯥꯝꯗꯣ ꯑꯃꯨꯛ ꯍꯥꯞꯆꯤꯜꯂꯛꯄ꯫ ꯁꯤꯁꯤꯅ ꯀꯣꯛ ꯁꯝ ꯂꯥꯏ ꯃꯤꯠꯁꯤꯗ ꯑꯩꯈꯣꯏ ꯑꯥꯇꯞ ꯏꯅꯞꯀꯤ ꯃꯁꯤꯡ ꯅꯤꯄꯥꯟꯁꯤ ꯄꯨꯂꯞ ꯍꯥꯞꯆꯤꯟꯕꯅꯤ꯫ ꯁꯝꯒꯤꯁꯨ ꯁꯨꯃꯥꯏꯅ ꯂꯣꯏ ꯍꯥꯞꯆꯤꯟꯗꯣꯏꯅꯤ, ꯂꯥꯏꯒꯤꯁꯨ ꯁꯨꯃꯥꯏꯅ ꯍꯥꯞꯆꯤꯟꯗꯣꯏꯅꯤ꯫ ꯑꯗꯨꯅ ꯃꯊꯪꯒꯤ ꯁ꯭ꯇꯦꯞ, ꯐꯣꯔꯠ ꯁ꯭ꯇꯦꯞꯇ ꯇꯧꯗꯣꯏꯁꯤꯅ ꯀꯣꯛꯇ ꯂꯣꯟꯁꯨꯝ ꯀꯩꯀꯩ ꯍꯥꯞꯆꯤꯟꯕꯒꯤꯅꯤ꯫ ꯑꯗꯨꯅ ꯀꯣꯛꯀꯤ ꯁꯦꯔꯤꯁꯁꯦ ꯂꯣꯏꯔꯦ, ꯍꯧꯖꯤꯛ ꯁꯝꯒꯤ ꯑꯃꯨꯛ ꯇꯧꯔꯛꯀꯦ꯫ ꯍꯟꯗꯛꯀꯤꯁꯤꯅ ꯁꯝꯒꯤ ꯁꯦꯔꯤꯁꯅꯦꯕ꯫ ꯁꯝ ꯑꯥꯇꯞ ꯁꯥ, ꯁ ꯑꯥ ꯁꯥ, ꯁꯝ ꯏꯅꯞ ꯁꯤ, ꯁ ꯏ ꯁꯤ, ꯁꯝ ꯎꯅꯞ ꯁꯨ, ꯁ ꯎ ꯁꯨ, ꯁꯝ ꯌꯦꯅꯞ ꯁꯦ, ꯁ ꯑꯦ ꯁꯦ, ꯁꯝ ꯆꯩꯅꯞ ꯁꯩ, ꯁ ꯑꯩ ꯁꯩ, ꯁꯝ ꯑꯣꯅꯞ ꯁꯣ, ꯁ ꯑꯣ ꯁꯣ, ꯁꯝ ꯁꯧꯅꯞ ꯁꯧ, ꯁ ꯑꯧ ꯁꯧ, ꯁꯝ ꯅꯨꯡ ꯁꯪ, ꯁ ꯑꯪ ꯁꯪ꯫ ꯁꯨꯃꯥꯏꯅ ꯁꯥ ꯁꯤ ꯁꯨ ꯁꯦ ꯁꯩ ꯁꯣ ꯁꯧ ꯁꯪ꯫ ꯁꯨꯃꯥꯏꯅ ꯀꯥ ꯀꯤ ꯀꯨ ꯀꯦ ꯀꯩ ꯀꯣ ꯀꯧ ꯀꯪ꯫ ꯁꯤ ꯌꯥꯝ ꯂꯥꯏꯕꯅꯦ꯫ ꯑꯗꯨꯅ ꯀꯣꯛ ꯁꯝ ꯂꯥꯏ ꯃꯤꯠ ꯄꯥꯕ ꯏꯕ ꯍꯩꯒꯦ ꯍꯥꯏ ꯇꯥꯔꯒꯗꯤ ꯑꯩꯅ ꯊꯥꯒꯠꯆꯔꯤꯕ ꯃꯊꯪ ꯃꯊꯪ ꯁ꯭ꯇꯦꯞ ꯕꯥꯏ ꯁ꯭ꯇꯦꯞꯁꯤ ꯐꯖꯅ ꯍꯩꯕꯤꯔꯣ꯫ ꯑꯩꯅ ꯁꯤꯗꯩꯗ ꯀꯣꯛ ꯁꯝ, ꯂꯥꯏ ꯁꯨꯃꯥꯏꯅ ꯑꯍꯨꯝ ꯃꯔꯤꯈꯛ ꯄꯤꯔꯅꯤ꯫ ꯑꯗꯣ ꯇꯁꯦꯡꯅ ꯀꯣꯛ ꯁꯝ ꯂꯥꯏ ꯃꯤꯠ ꯊꯤ ꯇꯝꯅꯤꯡꯉꯒꯗꯤ ꯄ꯭ꯔꯦꯛꯇꯤꯁ ꯇꯧꯕꯤꯌꯨ, ꯄ꯭ꯔꯦꯛꯇꯤꯁ ꯇꯧꯕꯤꯌꯨ꯫ ꯁꯝ ꯂꯥꯏ ꯑꯇꯣꯞꯄ ꯂꯦꯝꯍꯧꯔꯤꯁꯤꯡꯗꯨ ꯄꯥꯕ ꯁꯥꯟꯅꯕꯤꯌꯨ꯫ ꯑꯗꯨꯒ ꯃꯊꯪꯒꯤ ꯑꯩꯅ ꯍꯥꯏꯔꯤꯗꯣ ꯂꯣꯟꯁꯨꯝ ꯍꯥꯄꯛꯀꯅꯤ꯫ ꯑꯗꯒꯤꯗꯤ ꯑꯃꯨꯛ ꯁꯤꯒꯤ ꯃꯌꯦꯛꯁꯤꯗ ꯀꯣꯛ ꯑꯥꯇꯞ ꯀꯥ, ꯀꯣꯛ ꯏꯅꯞ ꯀꯤ ꯍꯥꯏꯕ ꯁꯤꯒꯤ ꯃꯇꯨꯡꯁꯤꯗ ꯑꯃꯨꯛ ꯅꯨꯡ ꯑꯃꯨꯛ ꯍꯥꯞꯆꯤꯜꯂꯛꯄ, ꯀꯩꯅꯣ, ꯂꯣꯟꯁꯨꯝ ꯑꯃꯨꯛ ꯍꯥꯞꯆꯤꯜꯂꯛꯄ꯫ ꯀꯥ ꯑ ꯂꯣꯟꯁꯨꯝ ꯑꯃꯨꯛ ꯍꯥꯞꯆꯤꯜꯂꯗꯤ ꯀꯥꯡ꯫ ꯀ ꯏ ꯂꯣꯟꯁꯨꯝ, ꯂꯥꯏ ꯂꯣꯟꯁꯨꯝ ꯍꯥꯞꯆꯤꯜꯂꯁꯦ, ꯀꯤꯜ꯫ ꯁꯨꯃꯥꯏꯅ ꯁꯤꯒꯤ ꯃꯊꯛꯁꯤꯗ ꯑꯃꯨꯛ ꯂꯣꯟꯁꯨꯝ ꯑꯃꯒ ꯃꯌꯦꯛ ꯑꯍꯨꯝ ꯑꯍꯨꯝ ꯁꯨꯔꯛꯄꯒꯤ ꯑꯃ꯫ ꯑꯗꯩ ꯃꯊꯪꯒꯤ ꯇꯧꯗꯣꯏꯁꯤꯗꯤ ꯑꯅꯤꯈꯛꯇꯪꯒꯤꯅꯤ, ꯀꯣꯛꯀ ꯂꯣꯟꯁꯨꯝꯒ ꯁꯨꯃꯥꯏꯅ ꯍꯥꯞꯄ, ꯂꯣꯟꯁꯨꯝ ꯃꯌꯦꯛ ꯃꯌꯥꯝꯗꯣ꯫ ꯁ꯭ꯇꯦꯞ ꯕꯥꯏ ꯁ꯭ꯇꯦꯞ ꯐꯖꯅ ꯌꯦꯡꯕꯤꯌꯨ ꯇꯁꯦꯡꯅ ꯇꯝꯅꯤꯡꯉꯒꯗꯤ꯫ ꯑꯗꯨꯅ ꯃꯊꯪ ꯑꯩꯅ ꯚꯤꯗꯤꯑꯣ ꯊꯥꯒꯠꯂꯛꯄꯗ ꯅꯣꯇꯤꯐꯤꯀꯦꯁꯟ ꯑꯣꯏꯅ ꯂꯥꯛꯅꯕ ꯁꯕꯁꯀ꯭ꯔꯥꯏꯕ ꯇꯧꯕꯤꯌꯨ꯫ ꯁꯕꯁꯀ꯭ꯔꯥꯏꯕ ꯇꯧꯔꯕ ꯃꯇꯨꯡꯗ ꯕꯦꯜ ꯑꯥꯏꯀꯣꯟꯗ ꯑꯃꯨꯛ ꯅꯝꯕꯤꯌꯨ꯫ ꯂꯥꯏꯒꯤ, ꯑꯩ ꯀꯩꯅꯣꯒꯤ ꯃꯑꯣꯡꯗ ꯑꯗꯨꯝ ꯄꯥꯖꯔꯛꯑꯒꯦ꯫ ꯂ, ꯂ, ꯑ, ꯂꯥ꯫ ꯂ, ꯏ, ꯂꯤ꯫ ꯂ, ꯎ, ꯂꯨ꯫ ꯂ, ꯑꯦ, ꯂꯦ꯫ ꯂ, ꯑꯩ, ꯂꯩ꯫ ꯂ, ꯑꯣ, ꯂꯧ꯫ ꯂ, ꯑꯧ, ꯂꯧ꯫ ꯂ, ꯑꯪ, ꯂꯪ꯫ ꯑꯗꯨꯅ ꯐꯖꯅ ꯇꯝꯒꯦ ꯍꯥꯏ ꯇꯥꯔꯗꯤ ꯑꯍꯥꯟꯕꯗ ꯃꯌꯦꯛꯁꯤꯃ ꯐꯖꯅ ꯈꯪꯕꯤꯔꯣ꯫ ꯀꯣꯛ, ꯁꯝ, ꯂꯥꯏ, ꯃꯤꯠ ꯍꯦꯛ ꯌꯦꯡꯕꯗ ꯁꯤꯅ ꯀꯣꯛꯅꯤ, ꯁꯤꯅ ꯁꯝꯅꯤ ꯍꯥꯏꯕ, ꯑꯗꯨꯒ ꯑꯥꯇꯞ ꯏꯅꯞ ꯃꯌꯦꯛ ꯐꯖꯅ ꯍꯦꯛ ꯎꯕꯗ ꯁꯤꯅ ꯑꯩꯅꯤ, ꯁꯤꯅ ꯑꯣꯅꯤ, ꯧꯅꯤ ꯍꯥꯏꯅ ꯀꯣꯛ, ꯁꯝ, ꯂꯥꯏ, ꯃꯤꯠ ꯅꯠꯇ꯭ꯔꯁꯨ ꯀꯥ, ꯁꯥ ꯁꯨꯃꯥꯏꯅ ꯁꯤꯁꯦ ꯌꯥꯝ ꯂꯥꯏꯕꯅꯦ꯫ ꯑꯗꯨꯅ ꯃꯁꯤ ꯁꯨꯃꯥꯏꯅ ꯁꯤꯒꯤ ꯈꯣꯟꯊꯣꯛꯁꯤꯗ ꯑꯣꯏꯅ ꯇꯝꯕꯤꯌꯨ꯫ ꯑꯔꯣꯏꯕ ꯑꯣꯏꯅ ꯑꯃꯨꯛꯇꯪ ꯄꯥꯖꯔꯝꯒꯦ꯫ ꯀ, ꯑ, ꯀꯥ, ꯀ, ꯏ, ꯀꯤ, ꯀ, ꯎ, ꯀꯨ, ꯀ, ꯑꯦ, ꯀꯦ, ꯀ, ꯑꯩ, ꯀꯩ, ꯀ, ꯑꯣ, ꯀꯣ, ꯀ, ꯑꯧ, ꯀꯧ, ꯀ, ꯑꯪ, ꯀꯪ꯫ ꯀꯥ, ꯀꯤ, ꯀꯨ, ꯀꯦ, ꯀꯩ, ꯀꯣ, ꯀꯧ, ꯀꯪ꯫ ꯁꯥ, ꯁꯤ, ꯁꯨ, ꯁꯦ, ꯁꯩ, ꯁꯣ, ꯁꯧ, ꯁꯪ꯫ ꯂꯥ, ꯂꯤ, ꯂꯨ, ꯂꯦ, ꯂꯩ, ꯂꯣ, ꯂꯧ, ꯂꯪ꯫ ꯁꯨꯃꯥꯏꯅ꯫ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯃꯊꯪꯒꯤ ꯐꯣꯔꯠ ꯄꯥꯔꯠ, ꯐꯣꯔꯠ ꯁ꯭ꯇꯦꯞ, ꯁ꯭ꯇꯦꯞ ꯃꯔꯤꯁꯨꯕ ꯉꯥꯏꯕꯤꯔꯁꯤ꯫ ꯁꯕꯁꯀ꯭ꯔꯥꯏꯕ ꯇꯧꯕ ꯀꯥꯎꯕꯤꯔꯝꯒꯅꯨ꯫ Thank you for watching my video, how to learn ꯀꯣꯛ ꯁꯝ ꯂꯥꯏ ꯃꯩꯇꯩ ꯃꯌꯦꯛ꯫ Thank you.